ꯅꯨꯃꯤꯠ ꯅꯤꯅꯤꯒꯤ ꯃꯃꯥꯡꯗ ꯊꯣꯏꯕꯅ ꯁꯅꯥꯖꯥꯎꯕꯕꯨ ꯁꯅꯥꯍꯜꯒꯤ ꯃꯅꯥꯛꯇ ꯄꯨꯗꯨꯅ ꯂꯥꯛꯈ꯭ꯔꯕꯅꯤ꯫ ꯑꯍꯥꯟꯕꯗꯗꯤ ꯁꯅꯥꯍꯜ ꯋꯥ ꯃꯆꯦꯠ ꯑꯃꯠꯇ ꯉꯥꯡꯂꯝꯗꯦ꯫ ꯍꯟꯅ ꯐꯥꯎꯕ ꯊꯣꯏꯕ ꯑꯃꯗꯤ ꯁꯅꯥꯖꯥꯎꯕꯨ ꯌꯦꯡꯉꯝꯗꯕꯅꯤ꯫ ꯑꯗꯨꯕꯨ ꯁꯅꯥꯖꯥꯎꯕꯅ ꯀꯞꯂꯒ ꯃꯈꯨꯠ ꯂꯣꯟꯅꯔꯒ ꯁꯅꯥꯍꯜꯒꯤ ꯃꯈꯣꯡꯗ ꯇꯨꯗꯨꯅ ꯍꯥꯏꯖꯔꯛꯏ, "ꯃꯔꯨꯞ ꯁꯅꯥꯍꯜ, ꯑꯩꯒꯤ ꯅꯨꯄꯤꯅ ꯐꯅ ꯂꯥꯜꯂꯝꯂꯕꯁꯨ, ꯏꯀꯥꯏꯕ ꯄꯤꯔꯝꯂꯕꯁꯨ, ꯃꯤꯑꯣꯏꯕꯒꯤ ꯃꯤꯅꯨꯡꯁꯤꯒꯤ ꯌꯦꯡꯕꯤꯔꯒ ꯑꯩꯈꯣꯏꯕꯨ ꯑꯃꯨꯛꯇꯗꯤ ꯅꯨꯡꯁꯤꯕꯤꯌꯨ꯫ ꯑꯩꯒꯤ ꯍꯥꯏꯕꯗ ꯍꯟꯅ ꯌꯦꯡꯕꯗ ꯁꯥꯒꯩ ꯅꯥꯇꯩ ꯀꯅꯥꯁꯨ ꯂꯩꯇ꯭ꯔꯕꯅꯤ꯫ ꯅꯨꯄꯤ ꯍꯥꯛꯇꯛꯇ ꯄꯨꯝꯅꯃꯛ ꯂꯥꯞꯊꯣꯛꯅꯈ꯭ꯔꯕꯅꯤ꯫ ꯑꯩ ꯏꯁꯥꯅ ꯌꯥꯅꯤꯡꯅ ꯄꯥꯝꯅ ꯂꯥꯞꯊꯣꯛꯈꯤꯕꯗꯤ ꯅꯠꯇꯦ꯫ ꯄꯨꯟꯁꯤꯒꯤ ꯍꯦꯟꯐꯗ꯭ꯔꯕ, ꯇꯧꯗ꯭ꯔꯕ ꯌꯥꯗ꯭ꯔꯕ ꯊꯧꯒꯥꯏꯅ ꯑꯩꯕꯨ ꯄꯥꯡꯒꯜ ꯊꯣꯛꯍꯟꯗꯅ ꯆꯦꯠꯅ ꯄꯨꯟꯁꯤꯟꯕꯤꯈꯤꯕꯅꯤ꯫ ꯐꯠꯇꯦ ꯈꯪꯂꯕꯁꯨ ꯑꯩꯅ ꯑꯩꯒꯤ ꯅꯨꯄꯤꯕꯨ ꯃꯤꯠꯅ ꯈꯥꯅ ꯐꯥꯎꯕ ꯌꯦꯡꯂꯛꯇꯕꯅꯦ꯫ ꯃꯗꯨꯒꯤ ꯃꯍꯩꯅꯦ ꯑꯩꯒꯤꯗꯃꯛ ꯏꯁꯥꯒꯤ ꯏꯃꯤ ꯅꯠꯇꯅ ꯀꯅꯥꯁꯨ ꯂꯩꯇ꯭ꯔꯦ꯫ ꯃꯔꯨꯞ, ꯃꯔꯥꯜ ꯂꯩꯖꯗ꯭ꯔꯕ ꯑꯩꯒꯤ ꯏꯆꯥ ꯑꯣꯟꯅ ꯊꯣꯏꯅ ꯑꯋꯥ ꯃꯩꯆꯥꯛ ꯈꯥꯡꯕꯁꯦ ꯃꯄꯥ ꯑꯃ ꯑꯣꯏꯅ ꯌꯦꯡꯗꯨꯅ ꯂꯩꯕ ꯉꯝꯖꯗ꯭ꯔꯦ꯫ ꯃꯔꯨꯞꯅ ꯅꯨꯡꯁꯤꯕꯤꯗ꯭ꯔꯕꯗꯤ ꯑꯩ ꯉꯁꯤ ꯃꯔꯨꯞꯀꯤ ꯃꯤꯠꯃꯥꯡꯗ ꯊꯋꯥꯏ ꯊꯥꯔꯒꯅꯤ꯫ ꯃꯃꯥ ꯃꯄꯥ ꯑꯣꯏꯕꯁꯤꯡꯅ ꯍꯤꯡꯂꯤꯕꯁꯦ ꯃꯆꯥꯒꯤꯗꯃꯛꯇꯅꯤ꯫ ꯃꯆꯥꯒꯤ ꯃꯥꯏꯊꯣꯡꯅ ꯃꯣꯃꯣꯟ ꯅꯣꯛꯄ ꯎꯅꯕꯒꯤꯗꯃꯛꯇꯅꯦ꯫ ꯅꯠꯇ꯭ꯔꯅꯦ ꯃꯔꯨꯞ? ꯃꯆꯥꯒꯤ ꯑꯋꯥꯕ ꯌꯦꯡꯂꯒ ꯍꯤꯡꯒꯗꯕ ꯅꯠꯇꯦ꯫ ꯃꯄꯥ ꯑꯃ ꯑꯣꯏꯕꯗ ꯃꯇꯤꯛ ꯆꯥꯗ꯭ꯔꯕ ꯃꯄꯥ ꯑꯩꯗꯤ ꯍꯤꯡꯗꯨꯅ ꯂꯩꯕꯒꯤ ꯀꯥꯟꯅꯕ ꯂꯩꯇꯦ꯫ ꯑꯩ ꯁꯤꯖꯈ꯭ꯔꯒꯦ꯫" ꯁꯅꯥꯍꯜꯅ, "ꯃꯔꯨꯞ, ꯑꯃꯨꯛꯇ ꯍꯧꯒꯠꯄꯤꯌꯨ꯫ ꯇꯧꯍꯩꯗꯦꯁꯦ, ꯍꯧꯒꯠꯄꯤꯌꯨ꯫ ꯃꯔꯨꯞꯅ ꯀꯔꯤꯒꯤ ꯁꯤꯒꯗꯧꯔꯤꯕꯅꯣ? ꯑꯩ ꯂꯩꯔꯤꯕꯁꯤꯗꯤ꯫ ꯃꯔꯨꯞꯀꯤꯗꯃꯛ ꯑꯩꯅ ꯉꯝꯖꯕ ꯃꯇꯦꯡ ꯑꯗꯨꯗꯤ ꯑꯩ ꯇꯧꯖꯔꯒꯦ꯫ ꯑꯍꯦꯟꯕꯒꯤꯗꯤ ꯑꯩ ꯉꯝꯖꯔꯣꯏ꯫ ꯑꯩꯒꯤ ꯅꯨꯄꯤꯕꯨ ꯑꯩꯅ ꯁꯣꯏꯗꯅ ꯁꯥꯎꯕ ꯐꯥꯊꯍꯟꯗꯨꯅ ꯃꯔꯨꯞꯀꯤ ꯏꯆꯥ ꯅꯣꯡꯗꯥꯏꯔꯦꯝꯕꯒꯤ ꯄꯨꯟꯁꯤ ꯉꯝꯂꯕꯗꯤ ꯀꯟꯖꯒꯦ꯫ ꯑꯩꯁꯨ ꯃꯄꯥ ꯑꯃꯅꯤ, ꯃꯔꯨꯞ꯫" ꯊꯣꯏꯕ ꯃꯣꯃꯣꯟ ꯅꯣꯛꯆꯩ꯫ ꯃꯁꯤ ꯂꯩꯕꯒꯤꯅꯤ ꯁꯅꯥꯍꯜ ꯉꯔꯥꯡ ꯅꯨꯃꯤꯗꯥꯡ ꯃꯈꯣꯏꯕꯨ ꯇꯔꯥꯝꯅ ꯑꯣꯛꯈꯤꯕ꯫ ꯑꯗꯨꯕꯨ ꯑꯌꯤꯡꯕꯤꯅ ꯋꯥ ꯇꯥꯞ ꯑꯣꯛꯇꯨꯅ ꯈꯨꯝꯂꯛꯏ, "ꯇꯥ ꯁꯅꯥꯖꯥꯎꯕ, ꯍꯥꯏꯖ ꯅꯣꯟꯖꯕꯒꯤꯗꯃꯛ ꯑꯩꯅ ꯉꯁꯤ ꯏꯆꯥ ꯅꯣꯡꯗꯥꯏꯔꯦꯝꯕꯒꯤ ꯄꯨꯟꯁꯤ ꯀꯟꯕ ꯅꯠꯆꯗꯦ꯫ ꯑꯁꯨꯛ ꯀꯨꯏꯕꯁꯦ ꯃꯥꯏꯊꯣꯡꯒꯤ ꯑꯁꯥꯎꯕ ꯎꯠꯇꯨꯅ ꯂꯩꯖꯔꯕꯁꯨ, ꯊꯃꯣꯏ ꯑꯁꯤꯅꯗꯤ ꯏꯆꯥꯒꯤ ꯃꯥꯏꯀꯩꯇꯕꯨ ꯌꯦꯡꯗꯨꯅ ꯏꯆꯥꯒꯤ ꯃꯊꯛꯇ ꯂꯥꯛꯄ ꯌꯦꯛꯅꯕꯒꯤ ꯈꯨꯠꯊꯥ ꯈꯨꯗꯤꯡ ꯅꯆꯜꯅ ꯃꯥꯌꯣꯛꯅꯗꯨꯅ ꯂꯥꯛꯆꯕꯅꯤ꯫ ꯑꯗꯨꯛꯍꯛꯅ ꯋꯥꯈꯜ ꯌꯥꯎꯗꯕ ꯃꯤ ꯅꯠꯇꯦ ꯅꯆꯜꯁꯦ꯫ ꯏꯀꯥꯏ ꯅꯨꯡꯁꯤ ꯌꯥꯅꯈꯤꯕꯅ ꯑꯗꯨꯛ ꯋꯥꯔꯧ ꯄꯨꯛꯂꯧꯕꯗꯤ ꯃꯤꯀꯨꯞ ꯈꯔ ꯄꯣꯛꯆꯈꯤꯕ ꯂꯩꯈꯤ꯫" ꯑꯌꯤꯡꯕꯤꯒꯤ ꯋꯥꯁꯤ ꯇꯥꯔꯒ ꯀꯨꯁꯨꯝ ꯍꯟꯗꯛꯇꯤ ꯇꯨꯃꯤꯟꯅ ꯂꯩꯊꯣꯛꯄ ꯆꯨꯝꯗ꯭ꯔꯦ ꯈꯜꯂꯛꯏ꯫ ꯃꯍꯥꯛꯅ ꯃꯁꯥꯒꯤ ꯃꯔꯥꯜ ꯌꯥꯕꯒꯤ ꯃꯇꯝ ꯆꯞ ꯆꯥꯅ ꯌꯧꯔꯦ ꯈꯟꯖꯔꯛꯂꯦ꯫ ꯇꯞꯅ ꯃꯆꯤꯟ ꯀꯥꯡꯊꯣꯔꯛꯏ꯫ ꯀꯨꯁꯨꯝꯅ, "ꯏꯅꯥꯎ, ꯏꯆꯦ ꯅꯪꯒꯤ ꯅꯐꯝꯗ ꯃꯥꯏꯊꯤꯔꯦ꯫ ꯏꯅꯥꯎꯅ ꯏꯆꯥꯕꯨ ꯑꯃꯨꯛꯇ ꯉꯥꯎꯀꯣ꯫ ꯋꯥꯈꯜ ꯁꯣꯏꯔꯕꯤ ꯅꯆꯦ ꯑꯩꯅ ꯏꯅꯥꯎꯒꯤ ꯄꯨꯟꯁꯤꯕꯨ ꯊꯃꯣꯏꯗ ꯗꯥꯛꯐꯝ ꯑꯃ ꯍꯛꯇꯨꯅ ꯊꯝꯕꯤꯈ꯭ꯔꯦ꯫" ꯀꯨꯁꯨꯝ ꯏꯀꯥꯏ ꯅꯨꯡꯁꯤ ꯌꯥꯅꯅ ꯃꯈꯥ ꯑꯗꯨꯝ ꯇꯥꯔꯛꯏ꯫ "ꯃꯤꯃꯥꯡ ꯇꯨꯃꯥꯡ ꯅꯥꯏꯗꯅ ꯏꯅꯥꯎꯕꯨ ꯆꯣꯞꯂꯁꯅꯨ, ꯃꯤꯡꯆꯠ ꯊꯤꯔꯁꯅꯨ ꯅꯤꯡꯗꯨꯅ ꯆꯣꯡꯁꯤꯟꯗꯨꯅ ꯑꯅꯤꯔꯛ ꯈꯟꯊꯔꯨꯕ ꯇꯧꯗꯅ ꯑꯌꯥꯛꯄ ꯋꯥꯍꯩ ꯋꯥꯇꯥ ꯀꯌꯥ ꯉꯥꯡꯗꯨꯅ ꯏꯅꯥꯎꯕꯨ ꯏꯀꯥꯏꯕ ꯄꯤꯔꯨꯕꯒꯤ ꯃꯍꯩꯅ ꯉꯁꯤ ꯅꯆꯦꯒꯤ ꯂꯪꯖꯔꯨꯕꯒꯤ ꯃꯩꯆꯥꯛꯅ ꯏꯁꯥ ꯄꯨꯝꯕ ꯆꯥꯛꯊꯦꯛꯂꯛꯂꯦ꯫ ꯏꯅꯥꯎꯅ ꯅꯆꯦꯕꯨ ꯉꯥꯛꯄꯤꯗ꯭ꯔꯕꯗꯤ ꯅꯆꯦꯒꯤ ꯄꯨꯟꯁꯤꯗ ꯅꯤꯡꯉꯝꯗꯕ ꯆꯩꯅꯥ ꯑꯗꯨꯃꯛ ꯂꯣꯏꯅꯗꯨꯅ ꯂꯩꯔꯒꯅꯤ꯫ ꯁꯤꯔꯕꯁꯨ ꯂꯥꯟꯖꯗ꯭ꯔꯕꯤ ꯅꯪꯒꯤ ꯅꯐꯝꯗ ꯉꯥꯡꯍꯩꯗꯕ ꯋꯥꯍꯩ ꯀꯌꯥ ꯑꯃ ꯉꯥꯡꯈꯤ ꯁꯛꯈꯤꯕꯒꯤ ꯃꯍꯩꯅ ꯃꯤꯁꯤ ꯆꯥꯗꯅ ꯁꯤꯔꯔꯣꯏ꯫ ꯑꯩꯅ ꯏꯋꯥ ꯏꯄꯨꯔꯣꯏꯕꯕꯨ ꯊꯧꯁꯥꯗꯅ ꯑꯩꯅ ꯉꯝꯕ ꯑꯁꯨꯝꯅ ꯅꯨꯄꯤ ꯄꯨꯝꯅꯃꯛꯁꯨ ꯃꯋꯥ ꯃꯄꯨꯔꯣꯏꯕꯕꯨ ꯅꯝꯁꯤꯟꯗꯨꯅ ꯁꯣꯏꯗꯅ ꯊꯅꯝꯒꯅꯤ ꯈꯜꯂꯨꯔꯦ꯫ ꯃꯃꯥꯟꯅꯕꯤ ꯃꯔꯛꯇ ꯏꯅꯥꯎꯒꯤ ꯏꯆꯥꯗꯨꯕꯨꯁꯨ ꯏꯀꯥꯏ ꯐꯤꯔꯨꯛ ꯈꯨꯝꯍꯜꯂꯦ꯫ ꯂꯩꯁꯥꯕꯤ ꯑꯃꯅ ꯈꯥꯡꯕꯗ ꯋꯥꯔꯒꯗꯕ ꯃꯤꯆꯩꯗꯣ ꯑꯩꯅ ꯇꯧꯒꯦ ꯌꯥꯎꯅ ꯊꯑꯣꯏꯅ ꯆꯩꯔꯨꯔꯦ꯫ ꯑꯩ ꯂꯥꯜꯂꯦ, ꯅꯪꯒꯤ ꯅꯐꯝꯗ ꯂꯥꯜꯂꯕ ꯑꯩꯁꯦ ꯏꯅꯥꯎꯅ ꯑꯃꯨꯛꯇ ꯉꯥꯛꯄꯤꯌꯨꯀꯣ꯫" ꯀꯞꯇꯨꯅ ꯍꯥꯏꯖꯔꯛꯏ꯫ ꯑꯌꯤꯡꯕꯤ ꯃꯣꯃꯣꯟ ꯅꯣꯛꯂꯛꯏ, ꯑꯗꯨꯒ ꯈꯨꯝꯂꯛꯏ, "ꯏꯆꯦ, ꯑꯗꯨꯛ ꯂꯨꯅ ꯈꯟꯖꯤꯟꯕꯤꯔꯝꯂꯤꯕ ꯀꯔꯤꯒꯤꯅꯣ? ꯑꯉꯥꯡ ꯃꯁꯦꯜꯒꯤ ꯃꯔꯛꯇ ꯊꯣꯛꯄ ꯅꯨꯡꯉꯥꯏꯅꯗꯕ ꯊꯧꯗꯣꯛ ꯃꯆꯥ ꯑꯃꯒꯤꯗꯃꯛ ꯃꯆꯥꯒꯤ ꯍꯛꯀꯜ ꯆꯪꯂꯤꯕꯁꯤꯡꯅ ꯏꯆꯦꯕꯨ ꯈꯨꯠꯂꯥꯏ ꯑꯣꯏꯅ ꯁꯤꯖꯤꯟꯅꯔꯛꯄꯅꯤ꯫ ꯅꯅꯥꯎ ꯈꯪꯖꯩ꯫ ꯑꯗꯨꯅ ꯑꯩꯍꯥꯛ ꯍꯛꯆꯤꯟꯅ ꯀꯥ ꯊꯣꯏꯅ ꯂꯧꯈꯤꯗꯦ꯫ ꯍꯣꯏ, ꯃꯔꯥꯜ ꯁꯨꯛꯂꯩ ꯂꯩꯖꯗꯕꯤ ꯑꯩꯒꯤ ꯏꯆꯥꯕꯨ ꯏꯆꯦꯅ ꯃꯤꯌꯥꯝ ꯃꯃꯥꯡꯗ ꯌꯣꯜꯂꯝꯕꯒꯤꯗꯤ ꯃꯃꯥ ꯑꯃ ꯑꯣꯏꯅ ꯑꯁꯥꯎ ꯄꯔꯩꯅꯈꯤ꯫ ꯃꯁꯤꯗꯤ ꯍꯧꯅꯁꯥꯅꯤ꯫ ꯑꯗꯨꯕꯨ ꯏꯆꯥꯅ ꯂꯥꯟꯗꯕ ꯇꯁꯦꯡꯅꯃꯛ ꯑꯣꯏꯕꯅꯤꯅ ꯑꯩ ꯆꯤꯡꯅꯕ ꯂꯩꯇꯅ ꯑꯗꯨꯃꯛ ꯃꯍꯧꯁꯥꯒꯨꯝ ꯂꯩꯖꯈꯤꯕꯅꯤ꯫ ꯏꯆꯦ, ꯑꯩꯒꯤ ꯏꯐꯝꯗ ꯏꯆꯦꯅ ꯍꯥꯏꯕꯤꯔꯤꯕ ꯄꯨꯝꯅꯃꯛ ꯑꯩꯅ ꯉꯥꯛꯄ ꯉꯝꯖꯗꯦ ꯏꯆꯦꯕꯨ꯫" ꯀꯨꯁꯨꯝ ꯄꯥꯈꯠꯆꯅ ꯑꯌꯤꯡꯕꯤꯕꯨ ꯌꯦꯡꯖꯩ꯫ ꯅꯥꯎꯕꯤꯁꯨ ꯁꯅꯥꯖꯥꯎꯕꯁꯨ ꯊꯣꯏꯕꯁꯨ ꯅꯣꯡꯗꯥꯏꯔꯦꯝꯕ ꯍꯣꯏꯁꯨꯅꯤ꯫" ꯑꯌꯤꯡꯕꯤꯅ, "ꯑꯗꯨꯕꯨ ꯏꯆꯦ, ꯑꯩꯒꯤ ꯏꯄꯨꯔꯣꯏꯕ ꯑꯣꯏꯔꯤꯕ ꯃꯍꯥꯛꯅ ꯇꯥ ꯁꯅꯥꯖꯥꯎꯕꯕꯨ ꯉꯥꯛꯄꯤꯔꯝꯃꯤ꯫ ꯌꯨꯝ ꯑꯁꯤꯗ ꯆꯪꯊꯣꯛ ꯆꯪꯁꯤꯟ ꯌꯥꯅꯕꯒꯤ ꯑꯌꯥꯕ ꯄꯤꯔꯝꯕꯗ ꯅꯠꯇꯅ ꯃꯔꯨꯞ ꯍꯥꯏꯅ ꯃꯤꯡꯒꯧꯅꯔꯝꯂꯦ꯫ ꯑꯩꯒꯤ ꯏꯄꯨꯔꯣꯏꯕꯅ ꯌꯥꯔꯕꯗꯤ ꯑꯩꯅꯁꯨ ꯌꯥꯐꯝ ꯊꯣꯛꯏ꯫ ꯑꯩꯒꯤ ꯏꯄꯨꯔꯣꯏꯕꯅ ꯏꯆꯦꯒꯤ ꯏꯄꯨꯔꯣꯏꯕ ꯑꯣꯏꯕꯤꯔꯤꯕ ꯇꯥ ꯁꯅꯥꯖꯥꯎꯕꯕꯨ ꯉꯥꯛꯄꯤꯕ ꯌꯥꯕꯤꯕ ꯍꯥꯏꯕꯁꯦ ꯏꯆꯦꯕꯨꯁꯨ ꯌꯥꯎꯔꯕꯅꯤ꯫" ꯑꯌꯤꯡꯕꯤꯒꯤ ꯐꯖꯔꯕ ꯋꯥꯍꯩ ꯑꯁꯤ ꯇꯥꯔꯨꯕꯗꯒꯤ ꯀꯨꯁꯨꯝ ꯑꯃꯨꯛꯀ ꯍꯦꯟꯅ ꯏꯀꯥꯏꯕ ꯄꯣꯛꯆꯩ꯫ ꯃꯥꯅ ꯃꯥꯡꯂꯝꯆꯠꯇ ꯁꯅꯥꯖꯥꯎꯕꯕꯨ ꯃꯥꯅ ꯉꯥꯡꯅꯤꯡꯕ ꯉꯥꯡ, ꯀꯨꯁꯤ ꯔꯥꯁꯤ ꯇꯧꯗꯨꯅ ꯂꯥꯛꯈꯤꯕꯁꯤꯡꯗꯨ ꯉꯝꯅ ꯂꯣꯏꯅ ꯅꯤꯡꯁꯤꯡꯂꯛꯏ꯫ ꯅꯥꯎꯕꯤꯁꯨ ꯄꯨꯡꯄꯦꯟ ꯄꯦꯟꯖꯩ꯫ ꯃꯍꯥꯛꯁꯨ ꯑꯗꯨꯃꯉꯥꯏ ꯆꯞ ꯃꯥꯟꯅꯩ꯫ ꯃꯄꯨꯔꯣꯏꯕꯕꯨ ꯑꯌꯤꯡꯕꯤꯅ ꯏꯀꯥꯏ ꯈꯨꯝꯅꯔꯤꯕ ꯑꯁꯨꯝꯅ ꯏꯀꯥꯏ ꯈꯨꯝꯅꯗꯦ꯫ ꯃꯄꯥꯝꯗ ꯃꯕꯨꯡ ꯃꯅꯝꯃꯅ ꯆꯠꯂꯤꯕ ꯂꯤꯆꯠ ꯁꯥꯖꯠ ꯃꯇꯧ ꯇꯝꯂꯒ ꯆꯠꯂꯤꯕꯅꯤ ꯍꯥꯏꯅ ꯍꯨꯝꯅ ꯏꯃꯨꯡ ꯑꯗꯨꯗ ꯂꯥꯛꯂꯤꯕꯅꯤ꯫ ꯀꯨꯁꯨꯝ, ꯅꯥꯎꯕꯤ ꯃꯈꯣꯏ ꯑꯅꯤꯈꯛꯇ ꯅꯠꯇꯦ, ꯊꯛ ꯈꯥ ꯈꯪꯗꯕ ꯅꯨꯄꯤ ꯈꯨꯗꯤꯡꯃꯛ ꯏꯀꯥꯏꯐꯝ ꯊꯣꯛꯏ꯫ ꯅꯥꯎꯕꯤꯅ, "ꯑꯗꯣ ꯑꯩꯈꯣꯏꯗꯗꯤ ꯂꯤꯛꯂꯥꯏꯅ..." ꯂꯣꯏꯕ ꯅꯪꯍꯟꯗꯦ, ꯑꯌꯤꯡꯕꯤꯅ ꯋꯥꯗꯨ ꯐꯠ ꯀꯛꯊꯠꯂꯛꯏ꯫ "ꯑꯩ ꯄꯨꯝꯅꯃꯛ ꯈꯪꯖꯩ꯫ ꯈꯨꯗꯤꯡꯃꯛ ꯑꯩꯉꯣꯟꯗ ꯏꯟꯊꯣꯛꯂꯒ ꯇꯧꯔꯤꯕ ꯁꯥꯟꯅꯔꯤꯕ ꯂꯤꯂꯥ ꯄꯨꯝꯕ ꯑꯩ ꯈꯪꯖꯩ꯫ ꯃꯗꯨꯃꯛꯅ ꯏꯆꯥ ꯅꯣꯡꯗꯥꯏꯔꯦꯝꯕꯕꯨ ꯇꯦꯛꯇ ꯀꯥꯏꯗꯅ ꯑꯁꯨꯛ ꯀꯨꯏꯕꯁꯦ ꯂꯥꯞꯁꯦꯟ ꯁꯦꯟꯅꯖꯔꯛꯂꯤꯕꯅꯤ꯫ ꯍꯧꯖꯤꯛ ꯑꯣꯏꯔꯝꯂꯤꯕ ꯐꯤꯕꯝ ꯑꯁꯤꯗꯤ ꯑꯩꯅ ꯀꯨꯏꯅ ꯁꯥꯡꯅ ꯂꯥꯏ ꯍꯔꯥꯎꯕ ꯌꯥꯎꯕ ꯆꯠꯂꯨꯕꯁꯦ ꯃꯁꯤꯒꯤ ꯈꯨꯗꯣꯡꯆꯥꯕ ꯂꯧꯔꯝꯕꯅꯤ꯫ ꯐꯔꯦ, ꯇꯧꯒꯗꯕ ꯈꯨꯗꯤꯡꯃꯛ ꯉꯜꯂꯤꯉꯩꯗ ꯇꯧꯍꯧꯔꯁꯤ꯫ ꯑꯋꯥꯠ ꯌꯦꯡꯁꯤꯟꯕ ꯌꯥꯕ ꯌꯦꯡꯁꯤꯟꯕꯤꯔꯁꯤ꯫" ꯇꯧꯕꯒꯤꯗꯤ ꯅꯣꯡꯗꯥꯏꯔꯦꯝꯕꯅ ꯏꯍꯥꯟ ꯍꯥꯟꯅ ꯃꯈꯣꯏꯒꯤ ꯂꯩꯔꯛꯀꯤ ꯂꯝꯂꯣꯡ ꯑꯍꯨꯝ ꯐꯥꯡꯕ ꯑꯗꯨꯗ ꯊꯦꯡꯅꯈꯤꯕ, ꯃꯥꯌꯣꯛꯅꯈꯤꯕ ꯂꯥꯏ ꯐꯠꯇ꯭ꯔꯕ ꯑꯗꯨꯅ ꯊꯧꯔꯤ ꯌꯥꯟꯗꯨꯅ ꯊꯋꯥꯏ ꯃꯤꯔꯦꯜ ꯂꯧꯔꯝꯒꯗꯕꯗꯨ ꯑꯌꯤꯡꯕꯤꯅ ꯀꯟꯅ ꯃꯍꯥꯛꯅ ꯂꯥꯠꯆꯔꯤꯕ ꯂꯥꯏꯔꯦꯝꯕꯤ ꯑꯁꯤꯗ ꯈꯨꯔꯨꯝꯖꯕ ꯅꯤꯖꯕꯗꯒꯤ ꯂꯥꯏꯔꯦꯝꯕꯤ ꯑꯁꯤꯅ ꯍꯛꯊꯦꯡꯅꯅ ꯂꯥꯛꯂꯒ ꯅꯣꯡꯗꯥꯏꯔꯦꯝꯕꯕꯨ ꯀꯟꯕꯤꯔꯝꯕꯅꯤ꯫ ꯃꯁꯤꯗꯁꯨ ꯅꯠꯇꯅ ꯂꯤꯛꯂꯥꯏꯅ ꯑꯐ ꯁꯥꯗꯨꯅ ꯂꯥꯏ ꯈꯨꯔꯨꯝꯁꯟꯅꯗꯨꯅ ꯅꯣꯡꯗꯥꯏꯔꯦꯝꯕꯕꯨ ꯑꯣꯠꯅꯕ ꯍꯣꯠꯅꯈꯤꯕ ꯈꯨꯗꯤꯡꯁꯨ ꯑꯌꯤꯡꯕꯤꯅ ꯉꯥꯛꯊꯣꯛꯇꯨꯅ ꯃꯇꯝ ꯆꯨꯞꯄꯗ ꯂꯥꯛꯈꯤꯕꯅꯤ꯫ ꯑꯌꯨꯛꯁꯤꯃꯗꯤ ꯆꯥꯛꯁꯨ ꯁꯅꯥꯍꯜꯒꯤꯗ ꯆꯥꯃꯤꯟꯅꯔꯦ꯫ ꯑꯗꯨꯕꯨ ꯏꯆꯟꯗꯤ ꯃꯌꯥꯝ ꯃꯔꯛꯇ ꯆꯥꯕ ꯌꯥꯎꯗꯦ꯫ ꯃꯁꯛ ꯎꯍꯟꯗꯕꯗ ꯅꯠꯇꯅ ꯃꯈꯣꯜ ꯐꯥꯎꯕ ꯇꯥꯍꯜꯂꯛꯇꯦ꯫ ꯀꯌꯥꯗ ꯉꯝꯂꯤꯕ ꯅꯣꯡꯗꯥꯏꯔꯦꯝꯕꯗꯤ ꯑꯗꯨꯃꯛ ꯏꯆꯟꯒꯤ ꯃꯇꯧ ꯑꯁꯤꯕꯨ ꯈꯟꯖꯤꯜꯂꯨꯔꯒ ꯃꯪꯂꯒ ꯑꯗꯨꯃꯛ ꯂꯩ꯫ ꯆꯥꯛ ꯏꯁꯤꯡ ꯆꯥꯕ ꯍꯦꯛ ꯂꯣꯏꯕꯒ ꯁꯅꯥꯖꯥꯎꯕ, ꯀꯨꯁꯨꯝ, ꯈꯥꯕ ꯗꯌꯥ, ꯂꯦꯝꯕ ꯃꯈꯣꯏꯈꯩ ꯃꯌꯨꯝ ꯃꯥꯏꯀꯩ ꯄꯥꯡꯈꯤ꯫ ꯄꯥꯔꯤꯗꯤ ꯅꯣꯡꯗꯥꯏꯔꯦꯝꯕꯕꯨ ꯊꯥꯗꯣꯛꯄ ꯌꯥꯗꯕꯅ ꯑꯗꯨꯃꯛ ꯂꯩꯍꯧꯏ ꯇꯨꯃꯤꯟꯅ꯫ ꯉꯁꯤ ꯅꯨꯃꯤꯗꯥꯡ ꯊꯦꯡꯅꯒꯗꯧꯔꯤꯕ ꯂꯥꯟ ꯑꯁꯤ ꯑꯆꯝꯕ ꯅꯠꯇꯦ꯫ ꯊꯕꯛ ꯄꯨꯝꯅꯃꯛꯁꯤ ꯍꯧꯗ꯭ꯔꯤꯉꯩ ꯌꯥꯆꯪꯕ ꯃꯇꯝ ꯆꯞ ꯆꯥꯅ ꯂꯥꯏꯅꯤꯡꯊꯧ ꯁꯅꯥꯃꯍꯤ ꯑꯃꯗꯤ ꯂꯩꯃꯔꯦꯟ ꯁꯤꯗꯕꯤ ꯑꯅꯤꯕꯨ ꯃꯤꯡꯒꯧ ꯊꯥꯒꯧꯗꯨꯅ ꯀꯧꯁꯤꯟꯒꯗꯧꯔꯤꯕꯅꯤ꯫ ꯃꯁꯤ ꯃꯥꯏ ꯄꯥꯛꯇ꯭ꯔꯕꯗꯤ ꯑꯏꯪꯕꯤꯅ ꯇꯧꯒꯦ ꯈꯜꯂꯤꯕ ꯊꯕꯛ ꯈꯨꯗꯤꯡꯃꯛ ꯑꯃꯨꯛꯁꯨ ꯃꯥꯏ ꯄꯥꯛꯂꯣꯏꯗꯧꯔꯤꯕꯅꯤ꯫ ꯑꯏꯪꯕꯤꯁꯨ ꯃꯈꯣꯏ ꯆꯠꯈꯤꯕꯒ ꯃꯁꯥ ꯃꯎ ꯁꯦꯡꯗꯣꯛꯂꯒ ꯑꯁꯦꯡꯕ ꯐꯤ ꯁꯦꯠꯇꯨꯅ ꯃꯍꯥꯛꯀꯤ ꯂꯥꯏꯁꯪ ꯑꯗꯨꯕꯨ ꯏꯔꯥꯠ ꯊꯧꯅꯤ ꯇꯧꯖꯔꯤ꯫ ꯃꯥꯅ ꯄꯥꯡꯊꯣꯛꯄ ꯆꯠꯀꯗꯧꯔꯤꯕ ꯊꯕꯛ ꯑꯁꯤꯁꯨ ꯑꯔꯥꯏꯕ ꯅꯠꯇꯦ꯫ ꯑꯗꯨꯒ ꯃꯍꯥꯛꯅ ꯌꯨꯝ ꯑꯁꯤꯕꯨ ꯊꯥꯗꯣꯛꯇꯨꯅ ꯆꯠꯂꯒ ꯅꯣꯡꯗꯥꯏꯔꯦꯝꯕꯅ ꯃꯐꯝ ꯑꯁꯤꯗ ꯂꯩꯍꯧꯕ ꯍꯥꯏꯕꯁꯤ ꯑꯔꯥꯏꯕꯗꯤ ꯅꯠꯇꯦ꯫ ꯂꯤꯛꯂꯥꯏꯁꯨ ꯇꯨꯃꯤꯟꯅ ꯂꯩꯊꯣꯛꯀꯗꯕ ꯅꯠꯇꯦ, ꯃꯥꯁꯨ ꯈꯨꯠ ꯍꯜꯂꯛꯀꯅꯤ꯫ ꯑꯃꯨꯛꯇ ꯁꯤꯒꯨꯝꯕ ꯊꯕꯛ ꯑꯁꯤ ꯃꯄꯨꯟꯁꯤꯒꯤ ꯇꯧꯈꯤꯗ꯭ꯔꯤꯕꯅꯤ ꯑꯏꯪꯕꯤ꯫ ꯑꯗꯨꯕꯨ ꯉꯁꯤꯗꯤ ꯇꯧꯒꯗꯧꯔꯦ꯫ ꯃꯥꯅ ꯇꯧꯒꯗꯧꯔꯤꯕ ꯑꯁꯤꯁꯨ ꯐꯠꯇꯕꯗꯤ ꯅꯠꯇꯦ꯫ ꯂꯤꯛꯂꯥꯏꯒꯤ ꯃꯐꯝꯗ ꯈꯨꯠ ꯍꯟꯒꯗꯕꯁꯨ ꯅꯠꯇꯦ꯫ ꯁꯨꯞꯅꯇꯪꯒꯤ ꯅꯣꯡꯗꯥꯏꯔꯦꯝꯕꯒꯤ ꯃꯁꯥꯗ ꯌꯦꯠꯂꯤꯕ ꯃꯌꯥꯝ ꯑꯁꯤ ꯀꯣꯛꯊꯣꯛ ꯆꯥꯝꯊꯣꯛꯅꯕꯒꯤꯗꯃꯛꯇꯅꯤ꯫ ꯊꯣꯏꯕ, ꯅꯥꯎꯕꯤ, ꯄꯥꯔꯤꯁꯨ ꯑꯏꯪꯕꯤꯅ ꯄꯥꯡꯊꯣꯛꯎ ꯍꯥꯏꯕ ꯊꯕꯛꯁꯤꯡ ꯄꯥꯡꯊꯣꯛꯂꯤ꯫ ꯃꯈꯣꯏꯅ ꯂꯩꯍꯧꯒꯗꯧꯔꯤꯕ ꯑꯁꯤꯒꯤ ꯆꯦꯛꯁꯤꯟ ꯊꯧꯔꯥꯡ ꯂꯧꯈꯠꯅꯕ ꯍꯣꯠꯅꯖꯔꯤꯕꯅꯤ꯫ ꯑꯍꯜ ꯑꯣꯏꯔꯕ ꯊꯣꯏꯕꯁꯨ ꯁꯅꯥꯍꯜꯅ ꯁꯤꯟꯅꯕ ꯋꯥꯐꯝꯁꯤꯡ ꯋꯥꯈꯜ ꯆꯣꯏꯊꯣꯛꯇꯅ ꯇꯥꯖꯔꯤ꯫ ꯅꯥꯎꯕꯗꯤ ꯀꯨꯐꯦꯠ ꯀꯥꯐꯦꯠ ꯒꯥꯔꯤ ꯁꯦꯝꯕ ꯑꯃꯨꯛ ꯊꯣꯛꯏ, ꯑꯃꯨꯛ ꯆꯪꯉꯛꯏ꯫ ꯃꯁꯤ ꯃꯥꯒꯤ ꯍꯧꯅꯕꯤꯅꯤ꯫ ꯊꯥꯗꯣꯛꯎ ꯁꯨꯡꯌꯥ ꯌꯥꯗ꯭ꯔꯕꯅꯤ꯫ ꯃꯆꯦꯒ ꯊꯦꯡꯅꯔꯕꯗꯤ ꯑꯃꯨꯛ ꯈꯠꯅ, ꯑꯃꯨꯛ ꯂꯥꯎꯅ, ꯃꯆꯦꯅ ꯆꯩꯔꯛꯑꯒꯅ ꯂꯩꯊꯣꯛꯑꯒ ꯊꯣꯛꯈꯤꯕ ꯃꯥꯅ ꯇꯧꯔꯤꯕꯁꯤ꯫ ꯅꯣꯡꯗꯥꯏꯔꯦꯝꯕꯒꯤ ꯃꯅꯥꯛꯇ ꯑꯃꯨꯛꯃꯨꯛꯁꯨ ꯆꯪꯉꯛꯏ꯫ ꯍꯥꯟꯅ ꯁꯥꯎꯅꯤꯡꯂꯝꯕꯁꯤꯡ ꯑꯗꯨ ꯂꯣꯏꯅ ꯀꯥꯎꯊꯣꯛꯈ꯭ꯔꯦ꯫ "ꯗꯗꯥ, ꯁꯤꯗ ꯂꯩꯕꯁꯤ ꯋꯥꯕ꯭ꯔꯥ?" "ꯋꯥꯔꯝꯒꯅꯤ꯫ ꯑꯩꯈꯣꯏ ꯏꯆꯦꯁꯦ ꯐꯠꯇꯕꯤ ꯑꯣꯜꯂꯝꯃꯦ꯫ ꯃꯥꯅ ꯀꯩꯒꯤꯅꯣ ꯗꯗꯥꯕꯨ ꯀꯧ ꯉꯥꯡꯗ꯭ꯔꯤꯕꯁꯦ? ꯗꯗꯥ ꯅꯥꯕ ꯍꯦꯛ ꯐꯕꯒ ꯑꯁꯦ ꯄꯤꯈꯥꯎꯗ ꯅꯝꯁꯤꯜꯂꯒ ꯄꯨꯈꯣ꯫ ꯏꯌꯥꯡ ꯌꯥꯡꯕꯅꯤ, ꯂꯨꯝꯗꯕꯅꯤ꯫ ꯑꯩꯅꯁꯨ ꯊꯥꯡꯒꯠꯄ ꯉꯝꯕꯅꯤ꯫ ꯈꯨꯠ ꯑꯣꯏꯅ ꯌꯥꯅꯤ ꯑꯗꯨꯝ, ꯌꯦꯠ ꯌꯥꯎꯗ꯭ꯔꯕꯁꯨ꯫ ꯑꯗꯣ ꯗꯗꯥ ꯆꯥꯛ ꯂꯥꯝꯃꯝꯒꯅꯤ꯫ ꯉꯁꯤꯁꯨ ꯆꯥꯛ ꯆꯥꯕ ꯎꯈꯤꯗꯦ꯫ ꯗꯥ ꯄꯥꯔꯤ ꯍꯣꯏꯅ ꯏꯟꯕꯗꯨꯁꯨ ꯆꯥꯎ ꯌꯥꯈꯤꯗꯦ꯫ ꯑꯩ ꯀꯗꯔ ꯇꯧꯒꯦ ꯌꯦꯡꯉꯨ꯫" ꯅꯣꯡꯗꯥꯏꯔꯦꯝꯕꯅ ꯃꯊ꯭ꯋꯥꯏ ꯅꯨꯡꯉꯥꯏꯇꯕꯒꯤ ꯋꯥ ꯑꯃꯠꯇ ꯈꯨꯝꯗ꯭ꯔꯕꯁꯨ ꯃꯇꯣꯝꯇꯅ ꯄꯉꯥꯡꯗ ꯉꯥꯡꯉꯤ, ꯑꯗꯨꯒ ꯇꯣꯛꯈꯤ꯫ ꯅꯥꯎꯕ ꯊꯣꯛꯈꯤꯕꯒ ꯏꯆꯤꯛ ꯑꯃꯨꯛ ꯆꯤꯛꯍꯧꯏ꯫ ꯌꯦꯡꯈꯤꯕ ꯃꯐꯝꯗ ꯃꯤꯠꯐꯝ ꯍꯣꯡꯗꯦ꯫ ꯏꯆꯟꯅ, "ꯆꯥ ꯊꯛꯑꯣ, ꯆꯥꯅꯕꯁꯨ ꯂꯩꯔꯦ꯫" ꯁꯛ ꯌꯥꯝ ꯇꯥꯈꯠꯅ ꯍꯥꯏꯔꯛꯏ꯫ ꯅꯣꯡꯗꯥꯏꯔꯦꯝꯕꯁꯨ ꯏꯆꯟꯕꯨ ꯍꯥꯏꯔꯞ ꯌꯦꯡꯂꯝꯃꯤ, ꯑꯗꯨꯒ ꯀꯩꯝꯇ ꯍꯥꯏꯗꯅ ꯂꯩꯊꯣꯛꯈꯤ꯫ ꯏꯆꯟꯅ, "ꯅꯅꯥꯗꯣ ꯇꯥꯗ꯭ꯔꯣ? ꯆꯥꯎ ꯄ꯭ꯔꯞ ꯄ꯭ꯔꯞ꯫ ꯃꯤ ꯈꯨꯗꯤꯡꯒꯤ ꯅꯕꯨꯛ ꯂꯥꯝꯃꯦꯅ ꯋꯥꯀꯠꯂꯤꯗꯨꯕꯨ ꯑꯩꯈꯣꯏꯅ ꯀꯩꯝꯇ ꯄꯤꯖꯗꯕꯒ ꯃꯥꯜꯂꯝꯃꯅꯤ꯫" ꯅꯣꯡꯗꯥꯏꯔꯦꯝꯕꯅ, "ꯆꯥꯅꯤꯡꯗꯦ꯫" "ꯆꯥꯅꯤꯡꯗ꯭ꯔꯗꯤ ꯐꯔꯦ ꯀꯩꯅꯣ, ꯇꯣꯛꯑꯣ꯫" ꯍꯨꯠ ꯂꯩꯊꯣꯛꯑꯒ ꯃꯈꯣꯡ ꯊꯥꯡꯒꯦ ꯇꯧꯏ, ꯑꯗꯨꯕꯨ ꯈꯟꯊꯔꯛꯏ꯫ ꯑꯗꯨꯒ ꯁꯠ ꯂꯩꯁꯤꯜꯂꯛꯏ꯫ ꯅꯣꯡꯗꯥꯏꯔꯦꯝꯕꯒꯤ ꯎꯟꯁꯥ ꯄꯣꯛꯊꯣꯛꯂꯤꯕꯗꯨ ꯎꯔꯛꯏ꯫ ꯃꯈꯨꯠ ꯂꯦꯡꯊꯣꯛ ꯂꯦꯡꯁꯤꯟ ꯌꯥꯔꯣꯏ ꯈꯪꯉꯛꯏ꯫ ꯐꯦꯠ ꯂꯥꯎꯅ ꯆꯠꯈꯤ꯫ ꯅꯣꯡꯗꯥꯏꯔꯦꯝꯕ ꯃꯁꯥꯅ ꯃꯁꯥꯕꯨ ꯃꯊꯟꯇ ꯋꯥꯔꯧꯖꯗꯨꯅ ꯂꯨꯛꯊꯔꯒ ꯃꯤꯠ ꯆꯦꯠꯅ ꯎꯏꯁꯤꯜꯂꯤ꯫ "ꯑꯩꯕꯨ ꯍꯧꯖꯤꯛ ꯐꯥꯎꯕ ꯍꯤꯡꯗꯨꯅ ꯂꯩꯕꯒꯤ ꯀꯥꯟꯅꯕꯁꯤ ꯀꯔꯤꯅꯣ? ꯇꯥꯏꯕꯪ ꯃꯄꯨ, ꯑꯩꯕꯨ ꯂꯧꯁꯤꯟꯕꯤꯔꯣ꯫ ꯑꯁꯨꯛ ꯌꯥꯝꯅ ꯋꯥꯕꯁꯤꯕꯨ ꯑꯩꯕꯨ ꯍꯤꯡꯍꯟꯕꯤꯔꯅꯨꯕ꯫" ꯃꯊꯟꯇ ꯃꯊꯃꯣꯏꯗ ꯋꯥꯔꯛꯆꯕ ꯉꯝꯗ꯭ꯔꯗꯨꯅ ꯃꯨꯔꯨꯝ ꯃꯨꯔꯨꯝ ꯁꯣꯜꯂꯤ꯫ ꯏꯆꯟꯅ, "ꯅꯃꯤꯠꯇꯣ ꯄꯥꯡꯊꯣꯛꯑꯣ!" ꯅꯣꯡꯗꯥꯏꯔꯦꯝꯕ ꯐꯠ ꯑꯣꯟꯈꯠꯂꯛꯏ, ꯑꯗꯨꯒ ꯏꯆꯟꯕꯨ ꯌꯦꯡꯉꯛꯏ꯫ ꯃꯤꯠ ꯑꯅꯤꯃꯛꯀꯤ ꯄꯥꯁꯤꯡꯗꯨ ꯄꯤꯅ ꯏꯆꯣꯠ ꯆꯣꯠꯂꯤ꯫ ꯄꯤ ꯃꯔꯤꯛ ꯃꯔꯤꯛ ꯇꯩꯔꯤꯕꯗꯨ ꯏꯆꯟꯅ ꯎꯏ꯫ ꯏꯆꯟꯅ, "ꯅꯨꯄꯥꯅꯕꯨ ꯌꯥꯝ ꯍꯩꯅꯗꯦ꯫" ꯁꯠ ꯁꯠ ꯇꯩꯔꯤꯕ ꯄꯤꯔꯥꯡ ꯃꯔꯤꯛꯁꯤꯡ ꯑꯗꯨ ꯇꯩꯊꯣꯔꯛꯏ, ꯑꯗꯨꯒ ꯅꯣꯡꯗꯥꯏꯔꯦꯝꯕꯕꯨ ꯁꯨꯡꯂꯞ ꯍꯥꯏꯐꯦꯠ ꯌꯦꯡꯂꯛꯏ꯫ "ꯅꯨꯡꯉꯥꯏꯔꯤꯕꯣ?" ꯅꯣꯡꯗꯥꯏꯔꯦꯝꯕꯅ, "ꯋꯥꯍꯪꯗꯨꯕꯨ, ꯑꯩꯅ ꯍꯧꯖꯤꯛ ꯅꯪꯒꯤ ꯃꯤꯠꯃꯥꯡ ꯑꯁꯤꯗ ꯂꯩꯔꯤꯕ ꯏꯇꯧ ꯑꯁꯤꯕꯨ ꯅꯨꯡꯉꯥꯏꯔꯝꯒꯗ꯭ꯔꯥ? ꯅꯪꯅ ꯑꯩꯉꯣꯟꯗꯒꯤ ꯂꯣꯠꯇꯨꯅ ꯂꯩꯈ꯭ꯔꯒ ꯑꯩꯅ ꯀꯔꯝꯅ ꯅꯨꯡꯉꯥꯏꯒꯗꯧꯔꯤꯕ?" ꯏꯆꯟꯅ, "ꯁꯦ, ꯆꯥꯁꯤꯜꯂꯨ꯫" ꯆꯥꯅꯕꯗꯨꯒ ꯆꯥꯒ ꯊꯤꯜꯂꯒ ꯏꯟꯕꯤꯔꯛꯏ꯫ ꯃꯥꯅ ꯉꯥꯡꯖꯔꯤꯕ ꯑꯗꯨ ꯏꯆꯟꯅ ꯇꯥꯕꯤꯔꯤꯕ꯭ꯔꯥ ꯇꯥꯕꯤꯗꯕ꯭ꯔꯥ, ꯈꯪꯕꯤꯈꯤꯕ꯭ꯔꯥ ꯍꯥꯏꯕꯗꯤ ꯈꯪꯈꯤꯗ꯭ꯔꯦ꯫ "ꯅꯕꯨꯛ ꯈꯨꯆꯥꯎꯗꯨꯒ ꯆꯥꯗ ꯊꯛꯇ꯭ꯔꯤꯅꯤ ꯀꯥꯏꯅꯒ ꯋꯥꯕꯨ ꯋꯥꯗ꯭ꯔꯣ? ꯆꯥꯕ ꯊꯛꯄ ꯌꯥꯗꯕ ꯑꯅꯥꯕꯁꯨ ꯅꯠꯇꯅ ꯄꯨꯛ ꯊꯟꯅ ꯊꯟꯅ ꯆꯥꯗꯧꯅꯤ꯫" ꯅꯣꯡꯗꯥꯏꯔꯦꯝꯕꯅ, "ꯆꯥꯕ ꯊꯛꯄ ꯌꯥꯗꯅ ꯅꯥꯈꯤꯕꯅ ꯍꯦꯟꯅ ꯐꯩ, ꯑꯁꯨꯃꯥꯏꯅ ꯋꯥꯒꯗꯕ ꯁꯔꯨꯛ꯫" ꯃꯥꯅ ꯉꯥꯡꯂꯤꯕ ꯑꯗꯨꯒꯤ ꯃꯈꯥ ꯁꯝꯊꯅ ꯏꯆꯟꯅ ꯋꯥ ꯉꯥꯡꯂꯛꯇꯦ, ꯑꯃ ꯑꯣꯏꯅ ꯊꯣꯛ ꯉꯥꯡꯂꯛꯏ꯫ "ꯁꯦ, ꯑꯁꯤꯅ ꯂꯣꯏꯔꯅꯤ꯫" ꯍꯦꯛ ꯂꯣꯏꯕꯒ ꯐꯝꯂꯝꯕꯗꯒꯤ ꯐꯨꯛ ꯍꯧꯒꯠꯂꯛꯏ, ꯑꯗꯨꯒ, "ꯄꯣꯊꯥꯔꯨ ꯉꯥꯏꯍꯥꯛ꯫" ꯅꯣꯡꯗꯥꯏꯔꯦꯝꯕꯕꯨ ꯀꯔꯤꯁꯨ ꯈꯪꯗꯕꯒꯤ ꯃꯑꯣꯡꯗ ꯂꯩꯊꯣꯛꯑꯒ ꯑꯗꯨꯝ ꯆꯠꯈꯤ꯫ ꯅꯣꯡꯗꯥꯏꯔꯦꯝꯕꯁꯨ ꯈꯥꯝꯖꯕ ꯉꯝꯗꯅ ꯏꯆꯟꯅ ꯊꯣꯛꯈꯤꯕꯗꯨ ꯅꯤꯡꯉꯝꯗꯅ ꯌꯦꯡꯖꯍꯧꯏ꯫ ꯆꯠꯈꯤꯕ ꯇꯥꯕꯅꯤ꯫ ꯑꯩꯕꯨ ꯃꯤꯔꯥꯏꯔꯛꯄ ꯃꯁꯥꯅ ꯇꯥꯕꯅꯤ꯫ ꯑꯗꯨꯕꯨ ꯑꯩꯒꯤ ꯊꯃꯣꯏ ꯑꯁꯤꯗꯗꯤ ꯅꯪꯕꯨ ꯈꯛ ꯃꯤꯔꯥꯏꯔꯣꯏ ꯍꯥꯏꯕꯁꯦ ꯅꯪ ꯀꯥꯎꯒꯅꯨꯀꯣ꯫" ꯅꯨꯃꯤꯗꯥꯡ ꯋꯥꯏꯔꯝ ꯑꯣꯏꯔꯛꯄꯒ ꯁꯅꯥꯍꯜꯒ ꯑꯏꯪꯕꯤꯒꯁꯨ ꯁꯅꯥꯖꯥꯎꯕꯒꯤ ꯃꯥꯏꯀꯩ ꯄꯥꯡꯈ꯭ꯔꯦ꯫ ꯅꯥꯎꯕꯗ ꯃꯆꯦꯕꯨ ꯁꯤꯟꯅꯔꯝꯂꯒ ꯆꯠꯈꯤ꯫ ꯂꯤꯛꯂꯥꯏꯁꯨ ꯂꯦꯝꯅ ꯂꯩꯇꯦ, ꯃꯝꯁꯤꯜꯂꯛꯄꯗꯨ ꯉꯥꯏꯔꯤ꯫ ꯉꯁꯤꯗꯤ ꯕꯣꯏꯅꯥꯎꯒ ꯌꯥꯏꯐꯕꯒ ꯌꯥꯎꯗꯅꯕ ꯍꯥꯏꯔꯦ꯫ ꯍꯦꯟꯊꯣꯏꯁꯨ ꯀꯤꯖꯩ ꯌꯥꯎꯖꯔꯣꯏ ꯍꯥꯏꯔꯛꯄꯗꯒꯤ ꯃꯈꯣꯏ ꯑꯍꯨꯝꯅ ꯌꯨꯝ ꯁꯪꯍꯧꯕꯗ ꯇꯥꯔꯦ꯫ ꯂꯤꯛꯂꯥꯏꯅ, "ꯐꯔꯦ, ꯅꯈꯣꯏ ꯑꯍꯨꯝ ꯌꯨꯝ ꯁꯪꯍꯧꯔꯣ꯫ ꯑꯗꯨꯕꯨ ꯍꯣꯔꯦꯟ ꯀꯔꯤꯒꯨꯝꯕ ꯌꯨꯝ ꯑꯁꯤꯗ ꯑꯀꯤ ꯑꯈꯪ ꯊꯣꯛꯂꯛꯂꯕꯁꯨ, ꯅꯁꯥꯅ ꯈꯪꯅ ꯑꯀꯤ ꯇꯨꯖꯨꯡꯕ ꯑꯃꯠꯇ ꯄꯣꯛꯇꯅ ꯂꯩꯒꯗꯕꯅꯤ꯫ ꯀꯔꯤꯒꯨꯝꯕ ꯇꯨꯃꯤꯟꯅ ꯂꯩꯕꯒꯤ ꯃꯍꯨꯠꯇ ꯀꯟꯕꯤꯌꯨ ꯈꯣꯠꯂꯣꯅ ꯂꯥꯎꯕꯒꯤ ꯃꯈꯣꯜ ꯍꯦꯛ ꯇꯥꯔꯛꯑꯕ, ꯂꯥꯎꯔꯛꯏꯕ ꯃꯤꯗꯨꯗꯤ ꯑꯔꯣꯏꯕ ꯑꯣꯏꯒꯅꯤ꯫ ꯃꯁꯦ ꯅꯈꯣꯏ ꯑꯍꯨꯝꯅ ꯈꯪꯖꯤꯟꯒꯗꯕꯅꯤ꯫ ꯑꯀꯤꯕ ꯄꯤꯔꯛꯄ ꯈꯨꯗꯤꯡꯃꯛꯅ ꯅꯈꯣꯏꯕꯨ ꯁꯣꯛꯂꯣꯏ꯫ ꯁꯥꯃꯤꯜ ꯈꯛꯇꯅꯤ ꯐꯪꯉꯛꯀꯗꯕ, ꯑꯇꯩ ꯑꯇꯣꯞꯄ ꯇꯧꯔꯣꯏ꯫" ꯕꯣꯏꯅꯥꯎꯗꯨ ꯃꯉꯛꯇꯃꯛ ꯅꯣꯝꯃꯤ꯫ ꯌꯥꯏꯐꯕꯁꯨ ꯕꯣꯏꯅꯥꯎꯒꯤ ꯃꯅꯥꯛꯇ ꯐꯝꯂꯒ ꯂꯤꯛꯂꯥꯏꯅ ꯍꯥꯏꯔꯤꯕꯗꯨ ꯍꯣꯏ ꯍꯥꯏꯕꯒꯤ ꯃꯑꯣꯡꯗꯅꯤ ꯂꯩꯔꯤꯕꯗꯨ꯫ ꯍꯦꯟꯊꯣꯏꯗꯤ ꯇꯥꯔꯕꯁꯨ ꯃꯅꯥ ꯃꯊꯨꯟꯗ ꯍꯥꯞꯇꯦ, ꯀꯔꯤꯃꯠꯇ ꯅꯥꯆꯨꯡꯕꯤꯗꯅ ꯐꯝꯃꯤ꯫ ꯍꯦꯟꯊꯣꯏ ꯏꯆꯟꯒꯤ ꯑꯄꯣꯛꯄꯤ ꯑꯣꯏꯔꯤꯕꯤ ꯑꯏꯪꯕꯤꯒꯤ ꯃꯇꯤꯛ ꯃꯒꯨꯟ ꯆꯞ ꯆꯥꯅ ꯇꯥꯔꯕꯅꯤ, ꯈꯪꯂꯕꯅꯤ꯫ ꯃꯍꯥꯛꯀꯤ ꯃꯅꯥꯛ ꯌꯧꯈ꯭ꯔꯕ ꯅꯣꯡꯗꯥꯏꯔꯦꯝꯕꯕꯨ ꯂꯤꯛꯂꯥꯏꯅ ꯁꯣꯛꯄ ꯃꯇꯤꯛ ꯅꯠꯇꯦ ꯈꯪꯏ꯫ ꯃꯥꯅ ꯋꯥꯖꯕ ꯍꯥꯏꯔꯒꯗꯤ ꯑꯏꯪꯕꯤꯅ ꯈꯨꯠ ꯍꯜꯂꯛꯇ꯭ꯔꯕꯁꯨ ꯂꯤꯛꯂꯥꯏꯅ ꯑꯁꯨꯛ ꯀꯨꯏꯅ ꯇꯧꯔꯛꯂꯤꯕ ꯊꯕꯛ ꯃꯌꯥꯝ ꯑꯁꯤꯒꯤ ꯉꯥꯛꯊꯣꯔꯛꯄꯗꯒꯤ ꯑꯁꯣꯏ ꯑꯉꯥꯝ, ꯑꯁꯣꯛ ꯑꯄꯟ ꯊꯣꯛꯀꯗ꯭ꯔꯥ ꯋꯥꯖꯕꯗꯤ ꯄꯣꯛꯆꯩ꯫ ꯂꯤꯛꯂꯥꯏꯗꯤ ꯅꯥꯄꯜ ꯀꯥꯅ ꯑꯏꯪꯕꯤꯅ ꯇꯧꯔꯛꯀꯗꯧꯔꯤꯕ ꯊꯕꯛ ꯃꯌꯥꯝ ꯑꯁꯤ ꯃꯥꯏꯊꯤꯕ ꯄꯤꯒꯅꯤ ꯍꯥꯏꯕꯒꯤ ꯃꯣꯟꯗꯥꯗ ꯅꯨꯡꯉꯥꯏꯅ ꯂꯩꯔꯤ꯫ ꯃꯥꯒꯤꯁꯨ ꯆꯪꯒꯗꯕ ꯄꯣꯠꯆꯪ ꯆꯩꯖꯪꯁꯤꯡ ꯅꯤꯡꯊꯤꯅ ꯁꯦꯝ ꯁꯥꯗꯨꯅ ꯊꯝꯃꯤ꯫ ꯆꯨꯝꯅꯒꯤ ꯂꯥꯏ ꯈꯨꯔꯨꯝꯕꯒꯤ ꯄꯣꯠ ꯅꯠꯇꯦ, ꯑꯀꯤ ꯑꯀꯤꯕ ꯉꯥꯛꯇꯅꯤ ꯃꯥꯒꯤꯁꯤꯗꯤ꯫ ꯌꯦꯡꯕꯗ ꯇꯨ ꯈ꯭ꯌꯥꯎ ꯈ꯭ꯌꯥꯎ ꯆꯨꯡꯕ ꯉꯥꯛꯇꯅꯤ꯫ ꯃꯌꯥꯝ ꯑꯗꯨꯒꯤ ꯃꯔꯛꯇ ꯆꯐꯨ ꯑꯍꯤꯡꯕ ꯑꯃꯗ ꯆꯦꯛꯁꯤꯟꯅ ꯃꯈꯨꯝ ꯀꯨꯞꯁꯤꯜꯂꯒ ꯃꯅꯨꯡꯗ ꯃꯔꯨ ꯑꯣꯏꯕ ꯄꯣꯠ ꯑꯃꯗꯤ ꯍꯥꯞꯄꯦ ꯍꯥꯏꯕ ꯂꯟꯆꯦꯟꯕ ꯍꯣꯏꯅ ꯈꯪꯏ꯫ ꯆꯐꯨ ꯑꯗꯨꯕꯨ ꯅꯥꯜꯂꯒ ꯂꯤꯛꯂꯥꯏꯅ ꯃꯌꯥ ꯏꯍꯤ ꯍꯤꯒꯠꯂꯒ ꯍꯥꯏꯖꯩ, "ꯃꯍꯥꯛꯅ ꯇꯧꯅꯤꯡꯕ ꯇꯧꯖꯔꯛꯎ, ꯃꯥꯏ ꯄꯥꯛꯅꯤꯡꯕ ꯄꯥꯛꯆꯔꯛꯎ꯫ ꯄꯣꯂꯣꯏꯗ ꯂꯪꯉꯝ ꯄꯆꯦꯡ ꯐꯤꯔꯥꯜꯗꯤ ꯑꯩꯅ ꯊꯦꯠꯀꯅꯤ, ꯑꯩꯅ, ꯂꯤꯛꯂꯥꯏ ꯑꯩꯅ꯫" ꯑꯏꯪꯕꯤꯁꯨ ꯁꯅꯥꯖꯥꯎꯕꯒꯤ ꯏꯪꯈꯣꯜ ꯃꯅꯨꯡ ꯂꯥꯟꯁꯤꯟꯕꯒ ꯃꯁꯥꯗ ꯁꯥꯃꯤꯜ ꯑꯗꯨꯝ ꯐꯪꯂꯦ꯫ ꯉꯔꯪ ꯉꯔꯪ ꯏꯜꯂꯤꯕ ꯇꯤꯟꯃꯨ ꯂꯥꯏꯃꯨ ꯐꯠꯇꯕ ꯃꯌꯥꯝ ꯑꯗꯨꯒꯤ ꯁꯞꯇ꯭ꯔꯥ, ꯑꯏꯪꯕꯤꯅ ꯍꯦꯛ ꯈꯣꯡ ꯊꯥꯡꯖꯤꯜꯂꯛꯄꯒ ꯃꯈꯣꯏꯅ ꯇꯧꯔꯝꯂꯤꯕ ꯁꯞꯇ꯭ꯔ ꯑꯗꯨ ꯍꯦꯜꯂꯛꯏ꯫ ꯑꯏꯪꯕꯤꯅ ꯃꯥꯏꯁꯠ ꯅꯥꯟꯊꯣꯛꯂꯒ ꯁꯅꯥꯖꯥꯎꯕꯒꯤ ꯏꯃꯨꯡꯗꯨꯕꯨ ꯈꯣꯡ ꯊꯥꯡꯖꯤꯜꯂꯛꯏ꯫ ꯁꯨꯡꯍꯩ ꯍꯩꯅꯤꯡꯕ ꯄꯣꯛꯇꯦ꯫ ꯆꯪꯕ ꯐꯥꯎꯕ ꯌꯥꯝ ꯋꯥꯅ ꯆꯪꯉꯤ꯫ ꯍꯨꯃꯥꯡ ꯑꯅꯞꯄꯤ ꯀꯥꯡꯈꯠꯂꯛꯏ꯫ ꯑꯏꯪꯕꯤꯅ, "ꯃꯁꯤꯗꯕꯨ ꯀꯔꯝꯕ ꯇꯥꯏꯕꯪ ꯃꯤꯑꯣꯏꯕꯅ ꯈꯥꯡꯗꯨꯅ ꯂꯩꯕ ꯉꯝꯒꯗꯧꯔꯤꯕ? ꯃꯤꯑꯣꯏꯕ ꯑꯃ ꯑꯣꯏꯔꯒ ꯈꯪꯂꯦ ꯍꯩꯔꯦ ꯁꯤꯡꯂꯦ ꯍꯥꯏꯗꯨꯅ ꯑꯁꯤꯒꯨꯝꯕ ꯊꯕꯛꯄꯨ ꯇꯧꯕ ꯍꯧꯅꯕ꯭ꯔꯥꯕ? ꯑꯉꯛꯄꯅꯤ ꯃꯤꯑꯣꯏꯕ꯫ ꯃꯀꯣꯛꯇ ꯃꯁꯝꯕꯨ ꯍꯧꯔꯕꯗꯤ ꯂꯥꯏꯅ ꯈꯜꯂꯨꯅꯨ ꯃꯤꯑꯣꯏꯕ ꯍꯥꯏꯕꯗꯨ ꯆꯨꯝꯃꯦꯗꯀꯣ꯫ ꯀꯅꯥꯅ ꯈꯪꯕ?" ꯃꯄꯨꯛꯅꯤꯡꯗ ꯈꯟꯖꯕ ꯁꯣꯟꯖꯕ ꯋꯥꯍꯩꯅꯤ꯫ ꯀꯨꯁꯨꯝꯅ, "ꯏꯅꯥꯎ, ꯄꯣꯊꯥꯈꯤꯁꯤꯔꯥ?" ꯑꯏꯪꯕꯤꯅ, "ꯏꯆꯦ, ꯑꯩ ꯂꯥꯏꯒꯤ ꯀꯥꯗ ꯑꯗꯨꯝ ꯆꯪꯖꯔꯒꯦ꯫ ꯄꯣꯊꯥꯕꯒꯤ ꯃꯇꯝ ꯂꯩꯇꯦ꯫ ꯃꯝꯁꯤꯜꯂꯛꯇ꯭ꯔꯤꯉꯩ ꯌꯨꯝꯁꯤꯒꯤ ꯊꯧꯗꯤ ꯂꯣꯏꯁꯤꯜꯂꯒꯦ꯫" "ꯑꯣ, ꯆꯪꯉꯣ, ꯆꯪꯉꯣ ꯑꯗꯨꯗꯤ꯫" ꯁꯅꯥꯖꯥꯎꯕꯒ ꯁꯅꯥꯍꯜꯒꯁꯨ ꯃꯇꯨꯡ ꯏꯟꯅꯔꯛꯏ꯫ ꯇꯌꯥꯜ ꯈꯥꯕ ꯂꯦꯝꯕ ꯃꯈꯣꯏ ꯑꯍꯨꯝꯅ ꯃꯌꯥꯏ ꯀꯥꯗ ꯐꯝꯗꯨꯅ ꯂꯩ꯫ ꯂꯥꯏꯒꯤ ꯀꯥꯗꯨ ꯍꯦꯛ ꯆꯪꯕꯒ ꯑꯏꯪꯕꯤ ꯈꯣꯟꯖꯦꯜ ꯊꯣꯛꯅ ꯍꯥꯏꯔꯛꯏ, "ꯑꯦ!" ꯀꯨꯁꯨꯝ, ꯁꯅꯥꯖꯥꯎꯕ ꯑꯃꯗꯤ ꯁꯅꯥꯍꯜ ꯄꯨꯟꯅ ꯍꯪꯉꯛꯏ, "ꯀꯩꯗꯧꯔꯦ?" ꯑꯏꯪꯕꯤꯅ, "ꯀꯩꯁꯨ ꯇꯧꯗꯦ꯫" ꯃꯈꯣꯏꯕꯨ ꯀꯤꯈꯤꯅꯤ ꯍꯥꯏꯗꯨꯅ ꯍꯥꯏꯖꯤꯜꯂꯤꯕꯅꯤ꯫ ꯁꯅꯥꯍꯜꯗꯤ ꯁꯨꯛꯇꯛ ꯇꯧꯏ꯫ ꯃꯍꯥꯛꯀꯤ ꯅꯨꯄꯤ ꯑꯁꯨꯝꯅ ꯈꯪꯒꯟꯕ ꯅꯨꯄꯤ ꯅꯠꯇꯦ꯫ ꯑꯗꯨꯕꯨ ꯇꯨꯃꯤꯟꯅ ꯃꯈꯥ ꯇꯥꯔꯛꯇꯅ ꯂꯩꯁꯤꯜꯂꯤ꯫ ꯂꯥꯏꯅꯤꯡꯊꯧ ꯂꯩꯃꯔꯦꯟ ꯁꯤꯗꯕꯤ ꯑꯅꯤꯒꯤ ꯈꯨꯕꯝ ꯑꯗꯨꯗ ꯃꯨꯁꯨꯛ ꯃꯨꯕ ꯑꯀꯤꯕ ꯁꯛꯐꯝ ꯑꯃꯅ ꯃꯌꯣꯡ ꯆꯥꯗꯅ ꯐꯝꯗꯨꯅ ꯂꯩꯕ ꯎꯕꯗꯒꯤꯅꯤ ꯑꯏꯪꯕꯤꯅ ꯉꯛꯄꯣꯏ ꯀꯩꯕꯣꯏ ꯈꯪꯍꯥꯏ ꯍꯥꯏꯔꯛꯂꯤꯕ ꯑꯗꯨ꯫ ꯑꯏꯪꯕꯤ ꯆꯪꯉꯛꯄ ꯎꯕꯗ ꯃꯤꯠ ꯁꯥꯡꯗꯣꯛꯇꯨꯅ ꯌꯦꯡꯉꯛꯏ꯫ ꯑꯁꯥꯎꯕ ꯃꯁꯛ ꯎꯠꯂꯛꯏ꯫ ꯀꯥ ꯑꯀꯣꯏꯕ ꯑꯗꯨꯁꯨ ꯏꯅꯥꯎꯕꯒꯤ ꯊꯋꯥꯏꯅ ꯀꯣꯏꯄꯥꯏ ꯄꯥꯏꯔꯔꯦ꯫ ꯌꯥꯝ ꯆꯣꯛꯊꯔꯕ, ꯋꯥꯔꯕ ꯊꯋꯥꯏ ꯃꯤꯔꯦꯜ ꯑꯃꯒꯤ ꯃꯇꯧꯅꯤ ꯃꯥꯅ ꯎꯔꯤꯕ ꯑꯗꯨ꯫ ꯑꯏꯪꯕꯤꯅ ꯃꯤꯠ ꯆꯦꯠꯅ ꯍꯥꯏꯔꯞ ꯎꯏꯁꯤꯜꯂꯤ, ꯑꯗꯨꯒ ꯐꯠ ꯄꯥꯡꯊꯣꯔꯛꯏ꯫ ꯃꯨꯁꯨꯛ ꯃꯨꯕ ꯀꯥꯆꯤꯟꯗ ꯇꯥꯁꯤꯟꯗꯨꯅ ꯐꯝꯂꯤꯕ ꯑꯗꯨ ꯃꯁꯥ ꯃꯎ ꯃꯨꯛꯇꯅ ꯐꯟꯗꯣꯛꯇꯨꯅ ꯆꯥꯎꯊꯣꯔꯛꯂꯝꯕ ꯑꯗꯨ ꯈꯪꯍꯟ ꯍꯟꯖꯤꯟꯈꯤ꯫ ꯀꯥꯆꯤꯟ ꯑꯗꯨꯗ ꯇꯥꯁꯤꯜꯂꯒ ꯃꯤꯠ ꯀꯣꯔꯣ ꯀꯣꯔꯣ ꯑꯣꯠꯂꯒ ꯁꯅꯥꯍꯜ, ꯁꯅꯥꯖꯥꯎꯕ, ꯀꯨꯁꯨꯝꯕꯨ ꯁꯤꯟ ꯁꯤꯟꯗꯨꯅ ꯁꯨꯝ ꯌꯦꯡꯉꯤ꯫ ꯑꯁꯨꯝꯅ ꯌꯦꯡꯂꯛꯂꯕꯗ ꯍꯥꯟꯅꯗꯒꯤ ꯂꯥꯏꯅꯤꯡꯊꯧ ꯂꯩꯇ꯭ꯔꯕ ꯀꯥ ꯑꯣꯏꯕꯅ ꯈꯤꯔꯨꯝ ꯈꯤꯔꯨꯝꯁꯨ ꯇꯧꯔꯤꯕꯅꯤ꯫ ꯑꯁꯨꯝꯅ ꯌꯦꯡꯉꯛꯄꯗꯒꯤ ꯀꯥ ꯍꯦꯟꯅ ꯑꯀꯤꯕ ꯄꯣꯛꯂꯛꯏ꯫ ꯃꯈꯣꯏ ꯑꯍꯨꯝꯗꯨ ꯀꯤꯕꯒꯤ ꯊꯥꯛ ꯌꯧꯔꯦ꯫ ꯁꯥꯃꯤꯜ ꯍꯦꯛ ꯈꯪꯕꯒ ꯀꯥꯆꯤꯟꯗ ꯃꯨꯁꯤꯟ ꯃꯨꯅ ꯇꯥꯁꯤꯜꯂꯒ ꯐꯝꯂꯤꯕ ꯃꯁꯛ ꯑꯗꯨ ꯁꯅꯥꯖꯥꯎꯕ ꯍꯣꯏꯕꯨ ꯎꯍꯜꯂꯛꯏ꯫ ꯁꯅꯥꯖꯥꯎꯕꯅ, "ꯍꯩ, ꯀꯔꯤꯅꯣ ꯑꯁꯤꯗꯤ?" ꯀꯨꯁꯨꯝꯅ, "ꯏꯃꯥ!" ꯁꯅꯥꯍꯜꯅ, "ꯑꯦ!" ꯈꯪꯄ꯭ꯔꯦꯛ ꯈꯪꯅ ꯇꯨꯡ ꯂꯣꯏꯅ ꯍꯜꯂꯤ꯫ ꯑꯌꯤꯡꯕꯤꯅ, "ꯑꯣ, ꯅꯁꯛ ꯁꯥ ꯐꯣꯡꯂꯛꯄ ꯍꯧꯔꯕꯀꯣ ꯅꯪꯒꯤꯁꯦ? ꯐꯔꯦ, ꯐꯔꯦ, ꯉꯥꯏꯍꯥꯛꯇꯪꯗꯤ ꯈꯥꯡꯂꯣꯀꯣ ꯅꯪ꯫" ꯑꯌꯤꯡꯕꯤꯅ ꯁꯤꯟꯅꯈꯤꯕꯒꯤ ꯃꯇꯨꯡ ꯏꯟꯅ ꯀꯨꯁꯨꯝ, ꯁꯅꯥꯖꯥꯎꯕ, ꯇꯌꯥ, ꯂꯦꯝꯕ, ꯈꯥꯕ ꯃꯈꯣꯏ ꯃꯔꯤꯅ ꯂꯥꯡꯉꯝꯕ ꯄꯣꯠꯆꯩꯁꯤꯡ ꯑꯗꯨ ꯂꯥꯏꯅꯤꯡꯊꯧ ꯈꯨꯕꯝ ꯑꯗꯨꯒꯤ ꯃꯥꯡꯗ ꯈꯤꯜꯂꯔꯦ꯫ ꯙꯨꯞ, ꯎꯆꯥꯟ, ꯃꯩꯔꯥ, ꯈꯣꯏꯖꯨ, ꯂꯩꯈꯝ ꯑꯌꯤꯡꯕꯤ ꯃꯁꯥꯃꯛꯅ ꯃꯈꯨꯠꯅ ꯊꯥꯒꯠꯂꯛꯏ, ꯑꯗꯨꯒ ꯀꯥ ꯁꯤꯟꯕ ꯊꯨꯡꯅ ꯃꯅꯝ ꯑꯗꯨꯕꯨ ꯆꯥꯏꯊꯣꯛꯍꯜꯂꯤ꯫ ꯂꯥꯏ ꯀꯥ ꯑꯗꯨꯗ ꯊꯨꯞꯇꯨꯅ ꯂꯩꯔꯝꯕ ꯃꯇꯤꯛ ꯃꯌꯥꯏ ꯀꯟꯕ ꯂꯥꯏꯃꯨ ꯑꯅꯤꯈꯛꯁꯨ ꯑꯇꯣꯞꯄ ꯀꯥꯆꯤꯟ ꯑꯃꯗꯒꯤ ꯃꯩꯈꯨ ꯃꯅꯤꯜ ꯑꯣꯏꯅ ꯊꯣꯔꯛꯏ, ꯑꯗꯨꯒ ꯌꯥꯝꯅ ꯋꯥꯅ ꯈꯥꯡꯂꯝꯂꯒ ꯃꯩꯈꯨ ꯂꯛꯇꯨꯗ ꯇꯤꯟꯁꯤꯟꯈꯤ꯫ ꯑꯌꯤꯡꯕꯤꯅ ꯊꯥꯕ ꯈꯣꯏꯖꯨ, ꯂꯩꯈꯝ, ꯙꯨꯞ, ꯃꯩꯔꯥ ꯑꯁꯤꯗꯤ ꯃꯍꯥꯛꯅ ꯈꯪꯖꯕ ꯂꯥꯏꯋꯥ ꯑꯃꯁꯨ ꯁꯣꯟꯕꯅ ꯀꯥ ꯍꯦꯟꯅ ꯃꯌꯥꯛ ꯂꯥꯛꯂꯤꯕꯅꯤ꯫ ꯃꯌꯥꯏ ꯀꯥꯗ ꯂꯩꯍꯧꯔꯤꯕ ꯑꯉꯥꯡ ꯑꯍꯨꯝꯗꯨ ꯈꯪꯕꯒꯤ ꯃꯈꯣꯜ ꯇꯥꯔꯛꯏ꯫ ꯃꯀ꯭ꯂꯥꯞ ꯏꯁꯥꯡ ꯁꯥꯡꯕ ꯑꯃ ꯑꯅꯤ ꯆꯧꯀꯥꯟ ꯆꯧꯀꯥꯟ ꯀꯥꯜꯂꯒ ꯂꯥꯏꯅꯤꯡꯊꯧ ꯀꯥꯗꯒꯤ ꯆꯦꯟꯊꯣꯔꯛꯏ꯫ ꯃꯌꯦꯛ ꯁꯦꯡꯅ ꯎꯕꯁꯨ ꯅꯠꯇꯦ, ꯃꯁꯦꯟ ꯃꯔꯥꯡꯅꯤ ꯎꯔꯤꯕ꯫ ꯑꯌꯤꯡꯕꯤꯅ, "ꯑꯩꯅ ꯈꯜꯂꯨꯔꯤꯕꯁꯤꯒ ꯇꯧꯔꯛꯏꯁꯤꯒ, ꯐꯔꯦ, ꯉꯝꯅꯕ ꯃꯥꯌꯣꯛꯅꯕ ꯇꯥꯕꯅꯤ꯫" ꯂꯥꯏ ꯀꯥꯗꯨ ꯍꯥꯟꯅ ꯁꯦꯡꯗꯣꯛꯄ ꯂꯣꯏꯔꯦ꯫ ꯀꯥꯆꯤꯟꯗ ꯊꯨꯞꯇꯨꯅ ꯂꯩꯔꯤꯕ ꯑꯗꯨꯗꯤ ꯑꯗꯨꯃꯛ ꯊꯨꯞꯇꯨꯅ ꯂꯩ꯫ ꯑꯌꯤꯡꯕꯤꯅ, "ꯑꯅꯝ ꯀꯜꯂꯕꯗꯤ ꯂꯩꯌꯨ, ꯂꯩꯌꯨ꯫ ꯅꯪꯅ ꯍꯥꯏꯅꯕ ꯌꯥꯗ꯭ꯔꯕꯗꯤ, ꯅꯁꯥꯅ ꯅꯁꯥꯕꯨ ꯆꯩꯕꯤ ꯆꯩꯊꯦꯡ ꯐꯪꯅꯕ ꯇꯧꯖꯔꯕꯗꯤꯅꯦ, ꯂꯥꯏꯅꯤꯡꯊꯧ ꯂꯩꯃꯔꯦꯟꯕꯤ ꯑꯅꯤꯒꯤ ꯑꯌꯥꯛꯄ ꯆꯩꯕꯤ ꯆꯩꯊꯦꯡ ꯈꯥꯡꯖꯅꯕ ꯁꯦꯝ ꯁꯥꯔꯣ꯫" ꯃꯈꯣꯜ ꯊꯣꯛꯍꯟꯗꯅ ꯃꯆꯤꯟꯇꯃꯛ ꯂꯦꯡꯉꯤ꯫ ꯃꯨꯁꯤꯟ ꯃꯨꯕ ꯃꯤꯠ ꯂꯥꯎꯊꯣꯛꯇꯨꯅ ꯀꯥꯆꯤꯟꯗꯨꯗ ꯊꯨꯞꯆꯤꯜꯂꯤꯕ ꯑꯗꯨꯁꯨ ꯇꯥꯏ, ꯑꯗꯨꯕꯨ ꯊꯑꯣꯏꯕꯤꯗꯦ꯫ ꯑꯌꯤꯡꯕꯤꯅ ꯀꯥ ꯑꯗꯨꯕꯨ ꯇꯤꯟꯃꯨ ꯂꯥꯏꯃꯨ ꯑꯇꯣꯞꯄꯅ ꯂꯥꯟꯁꯤꯜꯂꯛꯄ ꯉꯝꯃꯛꯇꯅꯕ ꯑꯍꯥꯟꯕ ꯂꯥꯏꯋꯥ ꯁꯣꯟꯕ ꯂꯣꯏꯕꯒ ꯃꯄꯥꯜ ꯊꯣꯔꯛꯏ꯫ ꯃꯈꯨꯠꯇ ꯏꯁꯤꯡ ꯑꯁꯦꯡꯕ ꯌꯥꯎꯕ ꯈꯨꯖꯥꯏ ꯑꯃ ꯇꯥꯏꯔꯦꯟ ꯄꯨꯡꯐꯥꯏ ꯍꯥꯞꯇꯨꯅ ꯃꯄꯥꯜ ꯊꯣꯔꯛꯏ꯫ ꯁꯅꯥꯖꯥꯎꯕꯅ ꯆꯐꯨ ꯑꯍꯤꯡꯕ ꯑꯃ ꯄꯥꯏꯗꯨꯅ ꯑꯌꯤꯡꯕꯤꯒꯤ ꯇꯨꯡ ꯏꯟꯅꯔꯛꯏ꯫ ꯑꯌꯤꯡꯕꯤꯅ ꯁꯨꯃꯥꯡ ꯃꯌꯥꯏꯗ ꯏꯁꯤꯡꯗꯨ ꯈꯤꯛꯇꯣꯛꯏ꯫ ꯑꯗꯨꯒ ꯁꯅꯥꯖꯥꯎꯕꯗꯒꯤ ꯆꯐꯨ ꯑꯍꯤꯡꯕꯗꯨ ꯂꯧꯔꯒ ꯊꯝꯃꯤ꯫ ꯑꯗꯨꯒ ꯃꯈꯣꯏ ꯂꯣꯏꯅꯃꯛ ꯃꯥꯡꯒꯣꯜꯗ ꯇꯥꯟꯈꯠꯂꯤ꯫ ꯃꯃꯤꯠ ꯎꯏꯁꯤꯜꯂꯒ ꯂꯥꯏꯋꯥ ꯑꯃ ꯁꯣꯜꯂꯒ ꯌꯨꯝ ꯑꯁꯤꯒꯤ ꯂꯥꯏꯅꯤꯡꯊꯧ ꯂꯩꯃꯔꯦꯟꯕꯤ ꯑꯅꯤꯕꯨ ꯎꯕ ꯐꯪꯅꯕ ꯊꯤꯔꯛꯏ꯫ ꯌꯥꯝꯅ ꯊꯥꯖꯗꯅ ꯏꯅꯛ ꯅꯛꯅ ꯂꯥꯏꯅꯤꯡꯊꯧ ꯂꯥꯏꯔꯦꯝꯕꯤ ꯑꯅꯤꯗꯨꯁꯨ ꯇꯨꯂꯁꯤꯈꯣꯡꯒꯤ ꯃꯆꯤ ꯃꯔꯨꯝꯗ ꯊꯨꯞꯇꯨꯅ ꯂꯩꯔꯝꯃꯤ꯫ ꯑꯋꯥꯕ ꯃꯁꯛ ꯄꯨꯗꯨꯅ ꯌꯥꯝꯅ ꯋꯥꯅ ꯂꯩꯔꯝꯃꯤ꯫ ꯑꯌꯤꯡꯕꯤ ꯃꯃꯤꯠꯇꯒꯤ ꯃꯄꯤ ꯆꯦꯟꯊꯔꯛꯏ꯫ "ꯂꯥꯏꯅꯤꯡꯊꯧ ꯏꯄꯥ ꯏꯕꯨꯡꯉꯣ, ꯏꯃꯥ ꯂꯩꯃꯔꯦꯜ ꯁꯤꯗꯕꯤ, ꯅꯆꯥ ꯅꯁꯨ ꯑꯣꯏꯕꯁꯤꯡ ꯑꯁꯤꯒꯤ ꯃꯔꯥꯜ ꯄꯨꯝꯕ ꯉꯥꯛꯄꯤꯔꯝꯃꯨꯀꯣ꯫ ꯀꯔꯤꯁꯨ ꯈꯪꯖꯗꯕ ꯅꯆꯥ ꯅꯅꯥꯏ ꯉꯥꯛꯇꯅꯤ꯫ ꯍꯧꯖꯤꯛꯇꯤ ꯅꯆꯥꯅ ꯏꯄꯥ ꯏꯃꯥ ꯑꯅꯤꯕꯨ ꯐꯝꯕꯥꯜ ꯊꯛꯇ ꯑꯃꯨꯛ ꯍꯟꯅ ꯉꯥꯟꯊꯣꯏꯕꯤꯅꯕ ꯄꯨꯝꯅꯃꯛ ꯁꯦꯡꯗꯣꯛ ꯆꯥꯝꯊꯣꯛꯆꯔꯕꯅꯤ꯫ ꯂꯦꯡꯁꯤꯟꯕꯤꯔꯛꯑꯣ꯫ ꯅꯆꯥꯅ ꯁꯦꯝꯖꯔꯤꯕ ꯆꯐꯨ ꯑꯍꯤꯡꯕ ꯑꯁꯤꯒꯤ ꯃꯅꯨꯡꯗ ꯅꯃꯨꯝ ꯑꯣꯏꯕꯤ ꯑꯩꯍꯥꯛꯅ ꯄꯂꯦꯝ ꯄꯟꯊꯧꯕꯨ ꯐꯝꯕꯥꯜ ꯊꯛꯇ ꯊꯥꯡꯒꯠꯆꯔꯝꯂꯒꯦ꯫" ꯑꯁꯨꯝꯅ ꯑꯌꯤꯡꯕꯤꯅ ꯊꯦꯝꯕꯗ ꯂꯥꯏꯅꯤꯡꯊꯧ ꯂꯩꯃꯔꯦꯜ ꯑꯅꯤꯗꯨ ꯃꯥꯏꯊꯣꯡ ꯃꯀꯥ ꯂꯥꯝꯅ ꯁꯅꯥ ꯑꯍꯤꯡꯕꯒꯤ ꯃꯆꯨ ꯐꯨꯗꯣꯡꯗꯨꯅ ꯇꯞꯅ ꯆꯐꯨ ꯑꯍꯤꯡꯕꯒꯤ ꯃꯅꯨꯡ ꯑꯗꯨꯗ ꯆꯪꯁꯤꯟꯈꯤ꯫ ꯂꯥꯏꯅꯤꯡꯊꯧ ꯂꯩꯃꯔꯦꯜ ꯑꯅꯤꯅ ꯍꯦꯛ ꯆꯪꯈꯤꯕꯒ ꯆꯐꯨ ꯑꯍꯤꯡꯕ ꯑꯗꯨ ꯃꯆꯨ ꯂꯪꯇ꯭ꯔꯤꯛ ꯂꯪꯅ ꯉꯥꯜꯂꯛꯏ꯫ ꯁꯅꯥ ꯃꯆꯨꯗꯒꯤ ꯍꯦꯟꯅ ꯃꯌꯦꯛ ꯁꯦꯡꯅ ꯃꯉꯥꯜ ꯐꯨꯗꯣꯔꯛꯏ꯫ ꯃꯥꯡꯒꯣꯜꯗ ꯂꯩꯔꯤꯕ ꯁꯅꯥꯖꯥꯎꯕ ꯍꯣꯏꯁꯨ ꯃꯃꯤꯠ ꯄꯦꯟꯅ ꯃꯇꯧ ꯑꯗꯨꯕꯨ ꯌꯦꯡꯖꯔꯤ꯫ ꯑꯌꯤꯡꯕꯤ ꯇꯨꯃꯤꯟꯅ ꯀꯅꯥꯕꯨꯁꯨ ꯍꯟꯅ ꯌꯦꯡꯂꯝꯗꯅ ꯆꯐꯨ ꯑꯍꯤꯡꯕ ꯑꯗꯨꯕꯨ ꯆꯦꯠꯅ ꯀꯣꯟꯁꯤꯟꯗꯨꯅ ꯏꯃꯨꯡꯗ ꯆꯪꯈꯤ꯫ ꯑꯌꯤꯡꯕꯤꯅ ꯍꯥꯟꯅ ꯁꯤꯟꯅꯔꯝꯕꯒꯤ ꯃꯇꯨꯡ ꯏꯟꯅ ꯃꯈꯣꯏꯗꯨꯁꯨ ꯇꯞꯅ ꯑꯌꯤꯡꯕꯤꯒꯤ ꯃꯇꯨꯡ ꯏꯟꯅꯔꯒ ꯃꯌꯥꯏ ꯀꯥꯗ ꯋꯥ ꯂꯥꯡ ꯉꯥꯡꯅꯗꯅ ꯐꯝꯂꯒ ꯂꯩ꯫ ꯑꯌꯤꯡꯕꯤꯅ ꯍꯦꯛ ꯂꯥꯏꯒꯤ ꯀꯥ ꯑꯗꯨꯗ ꯈꯣꯡ ꯊꯥꯡꯖꯤꯜꯂꯛꯄꯒ ꯑꯅꯝ ꯀꯟꯅ ꯀꯥꯆꯤꯟꯗ ꯊꯨꯞꯆꯤꯟꯗꯨꯅ ꯂꯩꯔꯤꯕ ꯃꯨꯁꯤꯟ ꯃꯨꯕ ꯂꯥꯏꯃꯨ ꯑꯗꯨ ꯃꯈꯣꯜ ꯍꯧꯅ ꯉꯪꯕ ꯂꯥꯎ ꯈꯣꯡꯕ ꯇꯧꯔꯛꯏ꯫ ꯄꯦꯟꯗꯕꯒꯤ ꯑꯁꯥꯎ ꯈꯥꯝꯕꯤ ꯃꯩꯍꯧꯔꯕ ꯂꯥꯏꯅꯤꯡꯊꯧ ꯂꯩꯃꯔꯦꯝꯕꯤ ꯑꯅꯤꯅ ꯇꯥꯟꯊꯣꯔꯛꯈꯤꯕꯅꯤ ꯇꯤꯟꯃꯨ ꯂꯥꯏꯃꯨ ꯑꯗꯨꯕꯨ꯫ ꯂꯥꯏꯃꯨ ꯑꯗꯨꯅ ꯈꯥꯛꯅ ꯈꯥꯛꯅ ꯀꯞ ꯂꯥꯎꯕꯒꯤ ꯃꯈꯣꯜꯅ ꯌꯨꯝ ꯑꯗꯨ ꯃꯈꯣꯜ ꯊꯣꯛꯄꯒꯨꯝ ꯇꯧꯔꯛꯏ꯫ ꯌꯨꯝꯂꯩꯃ ꯀꯧꯕꯤ ꯂꯥꯏꯔꯦꯝꯕꯤ ꯑꯗꯨꯅ ꯂꯥꯎ ꯈꯣꯡꯅ ꯀꯞꯄꯒꯨꯝ ꯇꯧꯔꯛꯏ꯫ ꯑꯀꯤꯕꯅ ꯄꯤꯛ ꯊꯜꯂꯤ ꯃꯈꯣꯜ ꯑꯗꯨ꯫ ꯃꯌꯥꯏ ꯀꯥꯗ ꯂꯩꯔꯤꯕ ꯃꯈꯣꯏꯁꯤꯡꯗꯨ ꯃꯅꯥ ꯃꯦꯟꯁꯤꯜꯂꯒ ꯈꯥꯡꯖꯩ꯫ ꯑꯁꯨꯝꯅ ꯇꯧꯔꯛꯂꯕꯗ ꯂꯤꯛꯂꯥꯏ ꯑꯗꯨ ꯁꯣꯔ ꯈꯪꯐꯨꯟ ꯐꯨꯜꯂꯛꯏ꯫ ꯂꯤꯛꯂꯥꯏꯅ ꯃꯆꯤꯟꯗ ꯂꯥꯏꯋꯥ ꯑꯃ ꯁꯠ ꯁꯣꯜꯂꯒ ꯃꯤꯠ ꯎꯏꯁꯤꯜꯂꯤ, ꯑꯗꯨꯒ ꯁꯠ ꯂꯪꯊꯣꯔꯛꯏ꯫ ꯃꯌꯥꯗꯨ ꯀ꯭ꯔꯛ ꯀ꯭ꯔꯛ ꯆꯤꯛꯅꯩ, ꯑꯗꯨꯒ ꯃꯃꯤꯠ ꯏꯈꯦꯡ ꯀꯥꯅ ꯃꯁꯥ ꯊꯛ ꯊꯛ ꯅꯤꯛꯂꯛꯏ꯫ "ꯅꯪꯅ ꯑꯗꯨꯝꯅ ꯍꯦꯛꯇ ꯀꯥ ꯂꯥꯟꯁꯤꯜꯂꯛꯂꯕ? ꯑꯩꯅ ꯑꯃꯝꯕꯒꯤ ꯄꯨꯡꯖꯥ ꯅꯠꯇ꯭ꯔꯕꯗꯤ ꯊꯧ ꯄꯥꯡꯕ ꯌꯥꯗꯕꯒꯤ ꯈꯨꯗꯣꯡꯆꯥꯕ ꯂꯧꯔꯒ ꯅꯪꯅ ꯑꯩꯅ ꯇꯥꯟꯊꯣꯛꯂꯒ ꯊꯝꯂꯤꯕ ꯑꯗꯨꯕꯨ? ꯏꯌꯥ, ꯑꯌꯤꯡꯕꯤ, ꯍꯩꯃꯟ ꯁꯤꯡꯃꯜꯂꯕꯁꯨ ꯄꯁꯤꯡ ꯊꯣꯛꯏ ꯍꯥꯏꯕꯗꯨ ꯅꯪ ꯈꯪꯍꯟꯕ ꯇꯥꯔꯦ꯫ ꯌꯨꯝ ꯑꯗꯨꯗꯒꯤ ꯍꯥꯟꯅ ꯍꯦꯛꯇ ꯅꯪꯅ ꯑꯩꯕꯨ ꯁꯤꯡꯅꯕ ꯍꯧꯔꯛꯂꯕ? ꯐꯩ ꯐꯩ, ꯑꯃꯨꯛꯇ ꯃꯤꯒꯤ ꯃꯐꯝꯗ ꯐꯠꯇꯕ ꯇꯧꯗ꯭ꯔꯤꯕ ꯅꯨꯄꯤ ꯅꯪ ꯉꯁꯤꯗꯤ ꯑꯩꯅ ꯑꯣꯏꯍꯟꯗꯕ ꯇꯥꯔꯦ꯫"